ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯥꯂꯦꯝꯒꯤ ꯑꯆꯧꯕ ꯏꯁꯨ ꯃꯔꯤ ꯁꯔꯀꯥꯔ ꯑꯃꯁꯨꯡ ꯃꯤꯌꯥꯝꯅ ꯈꯪꯃꯤꯟꯅꯕ ꯃꯊꯧ ꯇꯥꯏ꯫ ꯉꯁꯤꯒꯤ ꯃꯥꯂꯦꯝ ꯑꯁꯤꯗ ꯑꯆꯧꯕ ꯏꯁꯨ ꯃꯔꯤ ꯃꯥꯂꯦꯝꯒꯤ ꯃꯤꯌꯥꯝꯅ ꯊꯦꯡꯅꯔꯤ꯫ ꯏꯁꯨꯁꯤꯡ ꯑꯗꯨꯗꯤ ꯅꯣꯡꯃ ꯁꯣꯏꯗꯅ ꯀꯪꯈ꯭ꯔꯒꯗꯕ ꯊꯥꯎ ꯁꯤꯖꯤꯟꯅꯕ, ꯃꯈꯜ ꯃꯈꯥ ꯀꯌꯥꯒꯤ ꯃꯩꯈꯨ ꯊꯣꯛꯍꯟꯗꯨꯅ ꯅꯨꯡꯁꯤꯠ ꯅꯨꯡꯁꯥ ꯁꯦꯡꯍꯟꯗꯕ, ꯎꯃꯪ ꯋꯥꯃꯪ ꯂꯦꯞꯇꯅ ꯀꯣꯛꯊꯣꯛꯇꯨꯅ ꯃꯍꯧꯁꯥꯗꯒꯤ ꯈꯜ ꯀꯥꯏꯊꯔꯛꯄ ꯑꯃꯗꯤ ꯍꯛꯆꯥꯡ ꯁꯥꯖꯦꯜ ꯇꯧꯗꯨꯅ ꯑꯐꯕ ꯆꯤꯟꯖꯥꯛ ꯆꯥꯗꯨꯅ ꯅꯥꯗ ꯌꯦꯛꯇꯅ ꯂꯦꯟꯕ ꯍꯥꯏꯕ ꯏꯁꯨ ꯃꯔꯤ ꯑꯁꯤꯅꯤ꯫ ꯃꯗꯨꯅ ꯏꯁꯨꯁꯤꯡ ꯑꯁꯤꯒꯤ ꯃꯇꯥꯡꯗ ꯃꯅꯤꯄꯨꯔ ꯁꯔꯀꯥꯔ ꯑꯃꯁꯨꯡ ꯃꯅꯤꯄꯨꯔ ꯃꯤꯌꯥꯝꯅ ꯃꯃꯨꯠ ꯇꯥꯅ ꯈꯪꯗꯨꯅ ꯊꯕꯛ ꯄꯥꯡꯊꯣꯛꯅꯕ ꯍꯣꯠꯅꯕ ꯇꯉꯥꯏ ꯐꯗꯦ꯫ ꯃꯅꯤꯄꯨꯔꯒꯤ ꯑꯄꯨꯟꯕ ꯏꯟꯖꯤꯟ ꯄꯥꯟꯕ ꯒꯥꯔꯤ ꯃꯁꯤꯡ ꯂꯥꯈ 5 ꯃꯊꯛꯇ ꯂꯩ ꯍꯥꯏꯅ ꯄꯥꯅꯔꯤꯕꯅꯤ꯫ ꯃꯁꯤꯗꯒꯤ ꯍꯧꯖꯤꯛ ꯏꯟꯖꯤꯟ ꯄꯥꯟꯕ ꯒꯥꯔꯤ ꯁꯤꯖꯤꯟꯅꯕꯒꯤ ꯃꯁꯤꯡ ꯍꯦꯟꯒꯠꯂꯛꯂꯕꯅꯤ꯫ ꯃꯗꯨꯅ ꯄꯦꯇ꯭ꯔꯣꯜ ꯑꯃꯗꯤ ꯏꯟꯖꯤꯟ ꯊꯥꯎ ꯁꯤꯖꯤꯟꯅꯕꯒꯤ ꯆꯥꯡ ꯑꯁꯤ ꯑꯗꯨꯛꯀꯤ ꯃꯇꯤꯛ ꯍꯦꯟꯒꯠꯂꯛꯂꯦ꯫ ꯃꯗꯨꯅ ꯊꯥꯎ ꯂꯤꯛꯅ ꯁꯤꯖꯤꯟꯅꯕꯅ ꯁꯔꯀꯥꯔ ꯑꯃꯁꯨꯡ ꯃꯤꯌꯥꯝ ꯈꯨꯗꯤꯡꯃꯛꯅ ꯊꯧꯁꯤꯜ ꯊꯧꯔꯥꯡ ꯄꯨꯊꯣꯛꯇꯨꯅ ꯊꯕꯛ ꯑꯣꯏꯅ ꯄꯥꯡꯊꯣꯛꯅꯕ ꯍꯣꯠꯅꯕ ꯇꯉꯥꯏ ꯐꯗꯦ꯫ ꯊꯥꯎ ꯁꯤꯖꯤꯟꯅꯗꯕ ꯒꯥꯔꯤꯁꯤꯡ ꯍꯥꯏꯕꯗꯤ ꯔꯤꯛꯁꯣ, ꯁꯥꯏꯀꯜ, ꯁꯒꯣꯜ ꯒꯥꯔꯤ ꯁꯤꯖꯤꯟꯅꯕ ꯌꯥꯏ꯫ ꯃꯁꯤꯒꯤ ꯃꯊꯛꯇ ꯏ-ꯚꯤꯍꯤꯀꯜ, ꯏ-ꯕꯥꯏꯛ ꯍꯥꯏꯕꯁꯤꯁꯨ ꯕꯦꯇꯔꯤꯅ ꯆꯥꯔꯖ ꯇꯧꯔꯒ ꯆꯦꯟꯕ ꯒꯥꯔꯤꯁꯤꯡ ꯁꯤꯖꯤꯟꯅꯔꯕꯗꯤ ꯏꯟꯖꯤꯟ ꯄꯥꯟꯕ ꯒꯥꯔꯤꯁꯤꯡꯗꯒꯤ ꯊꯣꯔꯛꯄ ꯃꯩꯈꯨꯅ ꯅꯨꯡꯁꯤꯠ ꯅꯨꯡꯁꯥ ꯃꯣꯠꯁꯤꯟꯕꯗꯒꯤ ꯀꯟꯕ ꯉꯝꯒꯅꯤ꯫ ꯄ꯭ꯔꯤꯊꯤꯕꯤꯗ ꯈ꯭ꯋꯥꯏꯗꯒꯤ ꯃꯤꯁꯤꯡ ꯌꯥꯝꯕ ꯂꯩꯕꯥꯛ ꯑꯣꯏꯔꯤꯕ ꯆꯥꯏꯅꯥꯗ ꯐꯥꯎꯕ ꯁꯥꯏꯀꯜꯅ ꯍꯦꯟꯅ ꯁꯤꯖꯤꯟꯅꯩ꯫ ꯆꯥꯏꯅꯥꯒꯤ ꯆꯍꯤ 25ꯗꯒꯤꯅ 75 ꯐꯥꯎꯕꯒꯤ ꯃꯅꯨꯡꯗ ꯂꯩꯕ ꯃꯤꯑꯣꯏꯁꯤꯡꯅ ꯁꯥꯏꯀꯜ ꯁꯤꯖꯤꯟꯅꯩ꯫ ꯃꯗꯨꯅ ꯆꯥꯏꯅꯥꯗ ꯁꯥꯏꯀꯜ ꯂꯦꯟ ꯇꯣꯉꯥꯟꯅ ꯊꯝꯃꯤ꯫ ꯑꯣꯐꯤꯁ ꯀꯥꯕ, ꯁ꯭ꯀꯨꯜ ꯆꯠꯄꯗ ꯃꯍꯩꯔꯣꯏꯁꯤꯡ ꯑꯌꯥꯝꯕꯅ ꯁꯥꯏꯀꯜ ꯁꯤꯖꯤꯟꯅꯩ꯫ ꯃꯁꯤꯅ ꯍꯛꯆꯥꯡ ꯐꯩ, ꯃꯩꯈꯨ ꯊꯣꯛꯇꯕꯗꯒꯤ ꯏꯁꯤꯡ ꯅꯨꯡꯁꯤꯠꯀꯤ ꯐꯤꯕꯝ ꯐꯍꯜꯂꯦ꯫ ꯂꯣꯏꯅꯅ ꯁꯦꯜꯒꯤ ꯆꯥꯗꯤꯡ ꯑꯃꯗꯤ ꯊꯥꯎ ꯁꯤꯖꯤꯟꯅꯕ ꯍꯟꯊꯩ꯫ ꯃꯗꯨꯅ ꯆꯥꯏꯅꯥꯗꯗꯤ ꯁꯥꯏꯀꯜ ꯁꯤꯖꯤꯟꯅꯕ ꯃꯤꯁꯤꯡꯕꯨ ꯑꯋꯥꯡꯕ ꯊꯥꯛꯇ ꯏꯀꯥꯏ ꯈꯨꯝꯅꯩ꯫ ꯆꯥꯏꯅꯥꯗ ꯅꯠꯇꯅ ꯇꯥꯏꯋꯥꯟꯗ ꯁꯥꯏꯀꯜ ꯐꯖꯅ ꯁꯤꯖꯤꯟꯅꯩ꯫ ꯚꯨꯇꯥꯟꯗ ꯈꯣꯡꯅ ꯆꯠꯄꯒꯤ ꯅꯨꯃꯤꯠ ꯐꯥꯎꯕ ꯂꯩ꯫ ꯃꯗꯨꯅ ꯆꯥꯎꯈꯠꯄ ꯂꯩꯕꯥꯛꯁꯤꯡꯒꯤ ꯑꯐꯕ ꯃꯇꯧꯁꯤꯡ ꯑꯁꯤ ꯑꯩꯈꯣꯏꯅ ꯇꯝꯕ ꯇꯥꯏ꯫ ꯂꯝꯗꯝ ꯑꯁꯤꯒꯤ ꯃꯤꯑꯣꯏ ꯑꯌꯥꯝꯕꯅ ꯏꯟꯖꯤꯟ ꯄꯥꯟꯕ ꯒꯥꯔꯤꯁꯤꯡ ꯁꯤꯖꯤꯟꯅꯗꯨꯅ ꯊꯥꯎ ꯍꯦꯟꯅ ꯁꯤꯖꯤꯟꯅꯗꯨꯅ ꯑꯔꯦꯝꯕꯗ ꯃꯩꯁꯥ ꯃꯥꯡꯍꯜꯂꯦ꯫ ꯃꯗꯨꯅ ꯉꯁꯤꯒꯤ ꯃꯥꯂꯦꯝ ꯑꯁꯤꯗ ꯊꯦꯡꯅꯔꯤꯕ ꯃꯊꯛꯇ ꯄꯟꯈ꯭ꯔꯤꯕ ꯑꯆꯧꯕ ꯏꯁꯨ ꯃꯔꯤ ꯑꯁꯤ ꯈꯪꯅ ꯁꯔꯀꯥꯔ ꯑꯃꯁꯨꯡ ꯃꯤꯌꯥꯝꯅ ꯊꯕꯛ ꯑꯣꯏꯅ ꯄꯥꯡꯊꯣꯛꯅꯅꯕ ꯍꯣꯠꯅꯁꯤ꯫ ꯃꯍꯧꯁꯥꯒꯤ ꯈꯜ ꯀꯥꯏꯗꯅ ꯊꯝꯅꯕ ꯎꯃꯪ ꯋꯥꯃꯪ ꯌꯣꯛꯈꯠꯁꯤ꯫ ꯃꯩꯁꯥ ꯀꯥ ꯍꯦꯟꯅ ꯊꯣꯛꯍꯟꯗꯨꯅ ꯅꯨꯡꯁꯤꯠ ꯅꯨꯡꯁꯥ ꯃꯣꯠꯁꯤꯟꯗꯨꯅ ꯑꯩꯈꯣꯏ ꯃꯤꯑꯣꯏꯕꯕꯨ ꯃꯤꯑꯣꯏꯕꯅ ꯍꯥꯠꯅꯕꯒꯤ ꯃꯔꯝ ꯑꯣꯏꯍꯟꯒꯨꯝꯁꯤ꯫ ꯃꯗꯨꯅ ꯑꯐꯕ ꯃꯥꯏꯀꯩꯗ ꯃꯅꯤꯄꯨꯔ ꯃꯤꯌꯥꯝ ꯑꯃꯁꯨꯡ ꯁꯔꯀꯥꯔꯅ ꯃꯇꯝ ꯄꯨꯝꯕꯗ ꯆꯪꯁꯤꯟꯅꯕ ꯍꯣꯠꯅꯕ ꯇꯉꯥꯏ ꯐꯗꯦ꯫ ꯃꯅꯤꯄꯨꯔꯒꯤ ꯑꯣꯏꯅ ꯍꯧꯖꯤꯛ ꯑꯆꯧꯕ ꯏꯁꯨ ꯑꯃ ꯑꯣꯏꯔꯤꯕ ꯑꯁꯤ ꯂꯝꯗꯝꯁꯤꯒꯤ ꯎꯃꯪ ꯋꯥꯃꯪ ꯀꯣꯛꯊꯣꯛꯄꯒꯤ ꯆꯥꯡ ꯅꯣꯡꯃ ꯅꯣꯡꯃꯒꯤ ꯍꯦꯟꯒꯠꯂꯛꯂꯤꯕ ꯑꯁꯤꯅꯤ꯫ ꯎꯃꯪ ꯀꯣꯛꯊꯣꯛꯄꯒꯤ ꯆꯥꯡ ꯍꯦꯟꯒꯠꯂꯛꯄꯗꯒꯤ ꯉꯁꯤ ꯏꯁꯤꯡ ꯐꯪꯗꯕꯒꯤ ꯑꯋꯥꯕ ꯃꯤꯌꯥꯝꯅ ꯃꯥꯌꯣꯛꯅꯕ ꯍꯧꯔꯦ꯫ ꯇꯨꯔꯦꯜꯁꯤꯡꯒꯤ ꯍꯧꯔꯛꯐꯝ ꯃꯔꯨꯁꯤꯡꯗ ꯎꯄꯥꯜ ꯋꯥꯄꯥꯜꯅꯆꯤꯡꯕ ꯅꯤꯡꯊꯤꯅ ꯊꯥꯗꯨꯅ ꯑꯁꯣꯛꯄ ꯎꯃꯪ ꯍꯥꯏꯕꯗꯨ ꯑꯣꯏꯍꯟꯒꯗꯕꯅꯤ꯫ ꯃꯗꯨꯅ ꯅꯣꯡꯖꯨ ꯊꯥ ꯃꯇꯝꯗ ꯎꯄꯥꯜ ꯋꯥꯄꯥꯜꯒꯤ ꯃꯔꯥꯁꯤꯡꯅ ꯏꯁꯤꯡ ꯆꯨꯞꯁꯤꯟꯗꯨꯅ ꯊꯝꯍꯧꯔꯒ ꯏꯀꯪ ꯊꯥ ꯃꯇꯝꯗ ꯇꯞꯅ ꯇꯞꯅ ꯊꯥꯗꯣꯔꯛꯇꯨꯅ ꯇꯨꯔꯦꯜꯁꯤꯡꯗ ꯏꯁꯤꯡ ꯂꯦꯞꯇꯅ ꯐꯪꯒꯗꯧꯔꯤꯕꯅꯤ꯫ ꯑꯗꯨꯕꯨ ꯉꯁꯤꯗ ꯇꯨꯔꯦꯜꯁꯤꯡꯒꯤ ꯍꯧꯔꯛꯐꯝ ꯃꯔꯨꯁꯤꯡꯗ ꯎꯄꯥꯜ ꯋꯥꯄꯥꯜ ꯑꯃꯠꯇ ꯍꯧꯗ꯭ꯔꯕꯅꯤꯅ ꯏꯁꯤꯡ ꯐꯪꯗꯕꯒꯤ ꯑꯋꯥꯕ ꯃꯤꯌꯥꯝ ꯃꯥꯌꯣꯛꯅꯔꯦ꯫ ꯃꯁꯤꯒꯤ ꯃꯊꯛꯇ ꯃꯤꯑꯣꯏꯕꯒꯤ ꯊꯋꯥꯏ ꯑꯣꯏꯔꯤꯕ ꯑꯣꯛꯁꯤꯖꯦꯟ ꯄꯨꯊꯣꯛꯄꯒꯤ ꯆꯥꯡꯁꯨ ꯍꯟꯊꯔꯛꯄꯒꯤ ꯃꯔꯝ ꯑꯣꯏꯔꯦ꯫ ꯑꯗꯨꯅ ꯃꯅꯤꯄꯨꯔ ꯁꯔꯀꯥꯔ ꯑꯃꯁꯨꯡ ꯂꯝꯗꯝꯁꯤꯒꯤ ꯃꯤꯌꯥꯝꯅ ꯎꯃꯪ ꯋꯥꯃꯪ ꯅꯤꯡꯊꯤꯅ ꯌꯣꯛꯈꯠꯅꯕ, ꯎꯃꯪ ꯋꯥꯃꯪꯒ ꯃꯤꯑꯣꯏꯕ ꯑꯃꯗꯤ ꯖꯤꯕ ꯄꯥꯟꯕꯁꯤꯡꯒ ꯇꯠꯅ ꯊꯥꯅꯕ ꯌꯥꯗꯕ ꯃꯔꯤ ꯂꯩ꯫ ꯃꯈꯣꯏ ꯂꯩꯇ꯭ꯔꯕꯗꯤ ꯃꯤꯑꯣꯏ ꯑꯃꯁꯨꯡ ꯖꯤꯕ ꯄꯥꯟꯕꯁꯤꯡꯅ ꯍꯤꯡꯕ ꯉꯝꯂꯣꯏ ꯍꯥꯏꯕꯁꯤ ꯈꯪꯅ ꯎꯃꯪ ꯋꯥꯃꯪ ꯌꯣꯛꯈꯠꯅꯕ ꯍꯣꯠꯅꯁꯤ꯫ ꯃꯔꯛ ꯑꯁꯤꯗ ꯁꯅꯥ ꯂꯩꯕꯥꯛꯀꯤ ꯃꯄꯥꯎ ꯑꯃꯗ ꯅꯤꯡꯁꯤꯡꯂꯛꯏꯗ ꯊꯣꯡꯖꯤꯟꯗ ꯂꯦꯞꯈꯤꯕꯗꯨ, ꯀꯦꯟꯗꯜ ꯊꯥꯟꯈꯤꯕꯗꯨ꯫ ꯆꯍꯤ ꯑꯃ ꯍꯥꯏꯕꯁꯤ ꯈꯪꯍꯧꯗꯦ꯫ ꯃꯃꯥꯡ ꯆꯍꯤ 2020ꯒꯤ ꯑꯦꯄ꯭ꯔꯤꯜ ꯊꯥꯗ ꯊꯦꯡꯅꯈꯤꯕ, ꯎꯈꯤꯕ ꯀꯌꯥ ꯃꯊꯪ ꯃꯊꯪ ꯅꯤꯡꯁꯤꯡꯂꯛꯏ꯫ ꯂꯩꯕꯥꯛ ꯁꯤꯟꯕ ꯊꯨꯡꯅ ꯅꯨꯃꯤꯗꯥꯡ ꯄꯨꯡ 9ꯗ ꯃꯤꯅꯤꯠ 9 ꯏꯂꯦꯛꯇ꯭ꯔꯤꯛ ꯃꯩ ꯃꯨꯊꯠꯂꯒ ꯀꯦꯟꯗꯜ ꯄꯥꯏꯗꯨꯅ ꯊꯣꯡꯖꯤꯟꯗ ꯂꯦꯞꯈꯤꯕꯗ ꯑꯩꯈꯣꯏꯒꯤ ꯆꯤꯐ ꯃꯤꯅꯤꯁꯇꯔ ꯐꯥꯎꯕ ꯌꯥꯎꯈꯤꯕꯅꯤ꯫ ꯅꯨꯃꯤꯠ ꯑꯗꯨ ꯑꯦꯄ꯭ꯔꯤꯜ 5ꯅꯤ, ꯉꯁꯤꯗꯤ ꯆꯍꯤ ꯑꯃ ꯆꯞ ꯆꯥꯅ ꯃꯄꯨꯡ ꯐꯥꯔꯦ꯫ ꯃꯇꯝ ꯑꯗꯨꯗ ꯁ꯭ꯇꯦꯠ ꯑꯁꯤꯒꯤ ꯑꯣꯏꯅ ꯀꯣꯚꯤꯗ-19 ꯄꯣꯖꯤꯇꯤꯚ ꯀꯦꯁ ꯑꯃꯈꯛ ꯂꯩꯔꯝꯕ ꯑꯗꯨꯁꯨ ꯔꯤꯀꯣꯚꯔ ꯇꯧꯗꯨꯅ ꯅꯦꯒꯦꯇꯤꯚ ꯇꯥꯈꯤꯕꯒꯤ ꯅꯨꯡꯉꯥꯏꯕ ꯐꯥꯎꯅꯈꯤꯕꯅꯤ꯫ ꯃꯗꯨꯒꯤꯗꯃꯛ ꯖꯦꯅꯤꯝꯁꯇ ꯂꯨꯄꯥ ꯂꯥꯈ 35 ꯃꯅꯥ ꯑꯣꯏꯅ ꯄꯤꯔꯒꯅꯤ ꯍꯥꯏꯅ ꯆꯤꯐ ꯃꯤꯅꯤꯁꯇꯔꯅ ꯂꯥꯎꯊꯣꯛꯈꯤ꯫ ꯀꯣꯚꯤꯗ ꯂꯥꯟꯊꯦꯡꯒꯤꯗꯃꯛ MP, member of ꯄꯥꯔꯂꯤꯌꯥꯃꯦꯟꯠꯁꯤꯡꯒꯤ ꯊꯥꯒꯤ ꯇꯂꯕ ꯆꯥꯗ 30 ꯍꯟꯊꯅꯅꯕ, ꯑꯗꯨꯒ MP Local Area Development Fund ꯆꯍꯤ 2 ꯁꯁꯄꯦꯟꯁꯟꯗ ꯊꯝꯅꯅꯕ ꯏꯟꯗꯤꯌꯥꯒꯤ ꯄ꯭ꯔꯁꯤꯗꯦꯟꯠꯅ ꯑꯣꯔꯗꯤꯅꯥꯟꯁ ꯑꯃ ꯑꯦꯄ꯭ꯔꯤꯜ 6ꯇ ꯖꯥꯔꯤꯈꯤꯕꯅꯤ꯫ ꯃꯤꯌꯥꯝꯅ ꯁꯧꯒꯠꯇ꯭ꯔꯕꯗꯤ ꯀꯣꯚꯤꯗ-19 ꯃꯨꯊꯠꯄ ꯑꯣꯏꯊꯣꯛꯂꯣꯏ ꯍꯥꯏꯅꯁꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯥꯏꯈꯤꯕꯁꯨ ꯂꯩꯈꯤ꯫ ꯄꯨꯈꯝ ꯊꯤꯟꯗꯨꯅ ꯃꯩ ꯃꯨꯊꯠꯇꯨꯅ ꯐꯅ ꯌꯥꯝꯅ ꯂꯥꯎꯔꯕꯁꯨ ꯁꯤꯅꯤꯡꯗꯕ ꯅꯥꯅꯤꯡꯗꯕ ꯀꯧꯕꯅꯤꯅ ꯃꯤꯌꯥꯝꯅ ꯁꯧꯒꯠꯅꯔꯕꯁꯨ ꯏꯟꯗꯤꯌꯥꯒꯤ ꯑꯣꯏꯅ ꯍꯧꯖꯤꯛ ꯐꯥꯎꯕꯗ ꯀꯣꯚꯤꯗ ꯄꯣꯖꯤꯇꯤꯚ ꯀꯦꯁ 1,29,72,000 ꯍꯦꯟꯈ꯭ꯔꯦ꯫ ꯃꯤꯑꯣꯏ 1,64,110 ꯁꯤꯈ꯭ꯔꯦ꯫ ꯐꯒꯠꯄꯒꯤ ꯆꯥꯡ ꯆꯥꯗ 93.36ꯅꯤ ꯍꯥꯏꯅ ꯌꯨꯅꯤꯌꯟ ꯍꯦꯜꯊ ꯃꯤꯅꯤꯁꯇ꯭ꯔꯤꯒꯤ ꯗꯥꯇꯥ ꯃꯇꯨꯡ ꯏꯟꯅ ꯃꯦꯗꯤꯌꯥꯅ ꯔꯤꯄꯣꯔꯠ ꯇꯧꯈ꯭ꯔꯦ꯫ ꯃꯅꯤꯄꯨꯔ ꯁ꯭ꯇꯦꯠꯀꯤ ꯑꯣꯏꯅꯁꯨ ꯆꯍꯤ ꯑꯃ ꯑꯁꯤꯗ ꯄꯣꯖꯤꯇꯤꯚ ꯀꯦꯁ 29,415 ꯊꯦꯡꯅꯈ꯭ꯔꯦ꯫ ꯃꯤꯑꯣꯏ 374 ꯁꯤꯈ꯭ꯔꯦ, ꯑꯗꯨꯒ ꯐꯒꯠꯄꯒꯤ ꯆꯥꯡ ꯆꯥꯗ 98.52ꯅꯤ ꯍꯥꯏꯅ ꯔꯤꯄꯣꯔꯠ ꯇꯧꯔꯦ꯫ ꯍꯦꯟꯅ ꯑꯃꯨꯛ ꯂꯨꯁꯤꯜꯂꯛꯂꯤꯕꯗꯤ ꯍꯧꯖꯤꯛ ꯀꯣꯚꯤꯗ-19ꯒꯤ ꯑꯅꯤꯁꯨꯕ ꯋꯦꯕꯅ ꯁꯥꯐꯨ ꯀꯟꯅ ꯍꯥꯏꯖꯤꯜꯂꯛꯂꯤꯕ ꯑꯁꯤꯅꯤ꯫ ꯑꯍꯥꯟꯕ ꯋꯦꯕꯇꯒꯤ ꯑꯅꯤꯁꯨꯕ ꯋꯦꯕ ꯑꯁꯤꯅ ꯁꯥꯐꯨ ꯀꯟꯕ ꯍꯦꯜꯂꯤ ꯍꯥꯏꯅ ꯑꯈꯪ ꯑꯍꯩꯁꯤꯡꯅ ꯍꯥꯏꯔꯤꯕꯅꯤꯅ ꯍꯥꯟꯅꯗꯒꯤ ꯍꯦꯟꯅ ꯀꯟꯕ ꯆꯦꯛꯁꯤꯟ ꯊꯧꯔꯥꯡ ꯂꯧꯈꯠꯄ ꯍꯧꯔꯛꯂꯦ꯫ ꯁꯦꯟꯇꯔ ꯑꯃꯁꯨꯡ ꯁ꯭ꯇꯦꯠ ꯒꯚꯔꯟꯃꯦꯟꯠꯅ ꯑꯅꯧꯕ SOP ꯀꯌꯥ ꯊꯣꯛꯈ꯭ꯔꯦ, ꯊꯣꯛꯂꯤ꯫ ꯂꯥꯏꯅꯥ ꯂꯥꯏꯆꯠ ꯑꯁꯤꯗꯒꯤ ꯉꯥꯛꯊꯣꯛꯅꯅꯕ ꯍꯤꯗꯥꯛ ꯀꯥꯞꯊꯣꯛꯄꯒꯤ ꯑꯀꯟꯕ ꯈꯣꯡꯖꯪꯁꯨ ꯆꯠꯊꯔꯤ꯫ ꯑꯗꯨꯕꯨ ꯃꯤꯌꯥꯝꯅ ꯆꯥꯎꯈꯠꯄꯒꯤ ꯃꯃꯤꯗꯤ ꯃꯁꯦꯡ ꯃꯔꯥꯡꯅ ꯎꯔꯦ꯫ ꯃꯁꯤ ꯀꯔꯤꯒꯤꯅꯣ ꯊꯤꯗꯣꯛꯂꯒ ꯈꯪꯃꯤꯟꯅꯕ ꯇꯉꯥꯏ ꯐꯗ꯭ꯔꯦ ꯍꯥꯏꯅ ꯂꯧꯏ꯫ ꯂꯩꯕꯥꯛ ꯑꯁꯤꯅ ꯀꯣꯚꯤꯗꯀ ꯂꯥꯟꯊꯦꯡꯅꯕ ꯍꯧꯔꯛꯄ ꯃꯇꯝꯗ ꯄ꯭ꯔꯦꯁ ꯀ꯭ꯂꯕ ꯑꯣꯐ ꯏꯟꯗꯤꯌꯥ ꯑꯃꯁꯨꯡ ꯑꯦꯗꯤꯇꯔꯁ ꯒꯤꯜꯗ ꯏꯟꯗꯤꯌꯥ, EGIꯅ ꯃꯃꯥꯡ ꯆꯍꯤꯒꯤ ꯑꯦꯄ꯭ꯔꯤꯜ 3ꯗ ꯍꯥꯏꯈꯤꯕꯗꯤ ꯃꯦꯗꯤꯌꯥꯒꯤ ꯃꯆꯤꯟ ꯃꯦꯟꯁꯤꯜꯂꯒ ꯂꯥꯏꯆꯠ ꯑꯁꯤ ꯊꯦꯡꯅꯕ ꯉꯝꯂꯣꯏ ꯍꯥꯏꯕꯁꯤꯅꯤ꯫ EGIꯅ ꯍꯥꯏꯈꯤꯕꯅ ꯂꯩꯕꯥꯛ ꯑꯃꯠꯇꯅ ꯃꯦꯗꯤꯌꯥ ꯑꯊꯤꯡꯕ ꯊꯝꯖꯤꯟꯗꯨꯅ ꯂꯥꯏꯆꯠ ꯑꯁꯤ ꯊꯦꯡꯅꯅꯕ ꯍꯣꯠꯅꯕ ꯂꯩꯇꯦ ꯍꯥꯏꯕꯁꯤ ꯏꯟꯗꯤꯌꯥ ꯒꯚꯔꯟꯃꯦꯟꯠꯅ ꯈꯪꯐꯝ ꯊꯣꯛꯏ꯫ ꯑꯗꯨꯒ ꯄ꯭ꯔꯦꯁ ꯀ꯭ꯂꯕ ꯑꯣꯐ ꯏꯟꯗꯤꯌꯥꯅ ꯀꯣꯚꯤꯗ-19ꯒꯤ ꯃꯇꯥꯡꯗ ꯒꯚꯔꯟꯃꯦꯟꯠ ꯑꯣꯐꯤꯁꯤꯌꯦꯜ ꯑꯣꯏꯕ ꯄꯥꯎꯗꯃꯛ ꯃꯦꯗꯤꯌꯥꯗ ꯐꯣꯡꯒꯗꯕꯅꯤ ꯍꯥꯏꯕꯁꯤ ꯃꯔꯝ ꯆꯥꯗꯦ, ꯌꯥꯕ ꯉꯝꯂꯣꯏ꯫ ꯁꯨꯄ꯭ꯔꯤꯝ ꯀꯣꯔꯠꯅ ꯃꯦꯗꯤꯌꯥꯒꯤ ꯊꯕꯛ ꯊꯧꯔꯝꯗ ꯑꯌꯦꯠꯄ ꯑꯄꯟꯕ ꯄꯤꯕ ꯆꯨꯝꯗꯦꯁꯨ ꯍꯥꯏꯈꯤ꯫ ꯃꯃꯥꯡ ꯆꯍꯤꯒꯤ ꯑꯦꯄ꯭ꯔꯤꯜ 6ꯇ ꯀꯂꯝ ꯑꯁꯤꯃꯛꯇꯗ ꯀꯣꯔꯣꯅꯥ ꯚꯔꯁꯦꯁ ꯃꯦꯗꯤꯌꯥ, ꯂꯧꯁꯨ ꯂꯣꯏꯔꯦ, ꯁꯟꯁꯨ ꯂꯣꯏꯔꯦ ꯍꯥꯏꯕꯗꯨ ꯇꯥꯔꯛꯀꯗꯧꯔꯤꯕ ꯖꯥꯠꯂꯥ ꯍꯥꯏꯅ ꯁꯅꯥ ꯂꯩꯕꯥꯛꯀꯤ ꯃꯄꯥꯎ ꯆꯦꯟꯈꯤ꯫ ꯀꯔꯤ ꯀꯔꯝ ꯇꯧꯈ꯭ꯔꯕ ꯖꯥꯠꯅꯣ ꯍꯥꯏꯕꯗꯤ ꯈꯪꯗꯦ, ꯑꯗꯨꯕꯨ ꯉꯁꯤꯗꯤ ꯑꯍꯥꯟꯕ ꯋꯦꯕ ꯃꯄꯨꯡ ꯐꯥꯅ ꯂꯥꯛꯁꯤꯟꯕ ꯉꯝꯂꯦ, ꯚꯦꯛꯁꯤꯟ ꯄꯨꯊꯣꯛꯂꯦ, ꯄꯥꯛ ꯁꯟꯅ ꯀꯥꯞꯊꯣꯛꯄ ꯍꯧꯔꯦ꯫ ꯀꯥꯞꯊꯣꯛꯄꯤꯌꯨ ꯍꯥꯏꯔꯕꯁꯨ ꯑꯅꯤꯁꯨꯕ ꯋꯦꯕꯀꯤ ꯁꯥꯐꯨꯗꯒꯤ ꯉꯥꯛꯊꯣꯛꯅꯅꯕ ꯊꯧꯔꯥꯡ ꯂꯧꯈꯠꯂꯛꯂꯤꯕ ꯑꯁꯤꯕꯨ ꯇꯔꯥꯏꯅ ꯍꯦꯛꯇ ꯈꯟꯗꯣꯛꯄꯗꯤ ꯆꯨꯝꯂꯣꯏ, ꯑꯗꯨꯕꯨ ꯂꯧꯁꯨ ꯂꯣꯏꯔꯦ, ꯁꯟꯁꯨ ꯂꯣꯏꯔꯦ ꯍꯥꯏꯕꯗꯨꯃꯛ ꯊꯣꯛꯂꯔꯦ꯫ ꯑꯁꯤꯗꯁꯨ ꯅꯠꯇꯦ, ꯀꯣꯔꯣꯅꯥ ꯂꯥꯟꯊꯦꯡ ꯃꯔꯛꯇ ꯄꯣꯂꯤꯇꯤꯀꯦꯜꯒꯤ ꯑꯣꯏꯕ ꯂꯥꯟꯊꯦꯡꯁꯨ ꯑꯗꯨꯃꯛ ꯇꯣꯟꯅ ꯇꯤꯟꯅꯅ ꯆꯟꯃꯤꯟꯅꯔꯦ꯫ ꯃꯤꯅꯤꯁꯇꯔ ꯑꯃꯒꯤ ꯐꯝ ꯍꯥꯡꯗꯨꯅ ꯂꯩꯔꯛꯄ ꯊꯥ 6 ꯍꯦꯜꯂꯛꯂꯦ꯫ ꯃꯤꯅꯤꯁꯇꯔ ꯑꯣꯏꯅꯤꯡꯕ ꯉꯥꯛꯇꯅꯤ꯫ ꯑꯗꯨꯝ ꯑꯣꯏꯅꯃꯛ ꯊꯥ 6ꯂꯣꯝ ꯆꯦꯛꯃꯣꯛ ꯂꯥꯎꯈꯤꯗꯕ ꯑꯁꯤꯃꯁꯨ ꯄꯣꯂꯤꯇꯤꯛꯁꯀꯤ ꯀꯥꯡꯂꯣꯟ ꯑꯣꯏꯔꯝꯕꯁꯨ ꯌꯥꯏ, ꯅꯠꯇ꯭ꯔꯒꯅ ꯑꯋꯥꯡꯕ ꯊꯥꯛꯀꯤ ꯌꯥꯊꯪ ꯂꯩꯔꯝꯕꯁꯨ ꯌꯥꯏ꯫ ꯍꯧꯖꯤꯛꯇꯤ ꯃꯤꯅꯤꯁꯇꯔꯒꯤ ꯐꯝ ꯑꯅꯤ ꯍꯥꯡꯂꯦ꯫ ꯒꯚꯔꯟꯃꯦꯟꯠ ꯑꯁꯤꯁꯨ ꯆꯍꯤ 4 ꯃꯄꯨꯡ ꯐꯥꯈ꯭ꯔꯦ꯫ ꯆꯠꯂꯤꯕ ꯆꯍꯤ ꯑꯁꯤ ꯏꯂꯦꯛꯁꯟ ꯌꯔ, ꯚꯣꯠꯀꯤ ꯆꯍꯤꯅꯤ ꯍꯥꯏꯅ ꯂꯧꯅꯔꯦ꯫ ꯃꯃꯥꯡ ꯊꯥ ꯃꯥꯔꯆ 15ꯗ ꯄꯥꯡꯊꯣꯛꯈꯤꯕ ꯊꯧꯔꯝꯗ ꯆꯤꯐ ꯃꯤꯅꯤꯁꯇꯔ ꯑꯦꯟ ꯕꯤꯔꯦꯟꯅ ꯄ꯭ꯔꯣꯖꯦꯛ 311 ꯁꯪꯒꯥꯈꯤ꯫ ꯇꯣꯉꯥꯟ ꯇꯣꯉꯥꯟꯕ ꯗꯤꯄꯥꯔꯠꯃꯦꯟꯠ 28ꯒꯤ ꯃꯈꯥꯗ ꯂꯨꯄꯥ ꯀ꯭ꯔꯣꯔ 1,096.05 ꯆꯪꯅ ꯄꯥꯏꯈꯠꯄꯅꯤ꯫ ꯑꯁꯤꯗꯁꯨ ꯅꯠꯇꯅ ꯅꯨꯃꯤꯠ ꯑꯗꯨꯗ ꯗꯤꯄꯥꯔꯠꯃꯦꯟꯠ ꯅꯤꯄꯥꯟꯒꯤ ꯃꯈꯥꯗ ꯄꯨꯟꯅ ꯂꯨꯄꯥ ꯀ꯭ꯔꯣꯔ 278.77 ꯔꯣꯝꯒꯤ ꯄ꯭ꯔꯣꯖꯦꯛ 39ꯒꯤ ꯎꯔꯦꯞ ꯎꯌꯨꯡꯁꯨ ꯇꯝꯈꯤꯕꯅꯤ꯫ ꯄ꯭ꯔꯣꯖꯦꯛ ꯍꯥꯏꯕꯒꯤ ꯋꯥꯇꯅꯤ, ꯂꯨꯄꯥ ꯀ꯭ꯔꯣꯔ ꯂꯥꯈ 20-30 ꯔꯣꯝ ꯆꯪꯕ one stop centre, toilet block, classroom ꯑꯅꯤ ꯁꯥꯕ ꯐꯥꯎꯕ ꯌꯥꯎꯔꯦ꯫ ꯒꯚꯔꯟꯃꯦꯟꯠꯀꯤ ꯇꯧꯐꯝ ꯊꯣꯛꯄ ꯃꯤꯌꯥꯝꯒꯤ ꯌꯥꯏꯐꯅꯕ ꯇꯧꯕꯗ ꯄ꯭ꯔꯣꯖꯦꯛ ꯑꯣꯏꯒꯦꯔꯥ, ꯁ꯭ꯀꯤꯝ ꯑꯣꯏꯒꯦꯔꯥ, ꯇꯧꯔꯤꯕꯁꯤꯡ ꯑꯁꯤꯗꯤ ꯌꯥꯝꯅ ꯁꯤꯡꯊꯥꯅꯤꯡꯉꯥꯏꯅꯤ꯫ ꯇꯧꯏꯒꯨꯝꯕꯁꯨꯡ ꯄ꯭ꯔꯣꯄꯥꯒꯦꯟꯗꯥꯅ ꯄꯨꯝꯅꯃꯛ ꯃꯤꯠ ꯊꯛꯍꯟꯒꯅꯤ ꯍꯥꯏꯕꯁꯤꯃꯗꯤ ꯆꯨꯝꯒꯗꯕ ꯃꯥꯟꯗꯦ꯫ MLAꯒꯤ ꯗꯤꯁꯀ꯭ꯋꯥꯂꯤꯐꯥꯏ ꯇꯧꯈ꯭ꯔꯕ Th ꯁ꯭ꯌꯥꯝꯀꯨꯃꯥꯔꯅ ꯃꯤꯅꯤꯁꯇꯔ ꯑꯣꯏꯔꯤꯉꯩꯗ ꯄꯥꯏꯔꯝꯕ ꯐꯝ ꯄꯨꯝꯅꯃꯛ ꯗꯤꯄꯨꯇꯤ ꯆꯤꯐ ꯃꯤꯅꯤꯁꯇꯔ Y ꯖꯣꯏꯀꯨꯃꯥꯔꯅ ꯃꯃꯥꯡ ꯆꯍꯤꯒꯤ ꯑꯦꯄ꯭ꯔꯤꯜ 4ꯗ ꯁꯤꯟꯅꯈꯤ, ꯑꯗꯨꯒ ꯑꯃꯨꯛ ꯄꯣꯂꯤꯇꯤꯀꯦꯜ ꯀ꯭ꯔꯥꯏꯁꯤꯁꯅ ꯃꯔꯝ ꯑꯣꯏꯔꯒ ꯅꯨꯃꯤꯠ 5ꯅꯤꯒꯤ ꯃꯇꯨꯡ ꯑꯦꯄ꯭ꯔꯤꯜ 9ꯗ ꯗꯤꯄꯨꯇꯤ ꯆꯤꯐ ꯃꯤꯅꯤꯁꯇꯔꯒꯤ ꯄꯣꯔꯠꯐꯣꯂꯤꯑꯣ ꯄꯨꯝꯅꯃꯛ ꯂꯧꯊꯣꯛꯈꯤ꯫ ꯁꯨꯖꯥ ꯀꯥꯕ ꯃꯥꯁꯛ ꯁꯄ꯭ꯂꯥꯏ ꯇꯧꯔꯝꯕꯒꯤ ꯋꯥꯊꯣꯛ ꯂꯥꯛꯈꯤ꯫ Vigilance and Anti Corruption Police Stationꯅ FIR 3/4/2020 register ꯇꯧꯗꯨꯅ ꯁꯕ ꯁ꯭ꯇꯦꯟꯗꯔꯗ ꯑꯣꯏꯕ ꯃꯥꯁꯛ 1250, N95 ꯁꯥꯕ ꯃꯥꯁꯛ ꯁ꯭ꯄꯦꯁꯦꯜ 100 ꯔꯣꯝ ꯈꯣꯝꯒꯠꯈꯤ꯫ ꯀ꯭ꯋꯥꯂꯤꯇꯤ ꯌꯧꯗꯕ ꯁꯨꯖꯥ ꯀꯥꯕ ꯃꯥꯁꯛ ꯁꯄ꯭ꯂꯥꯏ ꯇꯧꯔꯝꯕꯒꯤ ꯃꯇꯥꯡꯗ ꯌꯦꯡꯁꯤꯟꯗꯨꯅ ꯂꯧꯈꯠꯐꯝ ꯊꯣꯛꯄ ꯑꯀꯟꯕ ꯑꯦꯛꯁꯟ ꯂꯧꯈꯠꯀꯅꯤ ꯍꯥꯏꯅ ꯆꯤꯐ ꯃꯤꯅꯤꯁꯇꯔꯅ ꯂꯥꯎꯊꯣꯛꯈꯤ꯫ ꯒꯚꯔꯟꯃꯦꯟꯠ ꯑꯁꯤꯅ ꯀꯔꯤ ꯑꯦꯛꯁꯟ ꯂꯧꯔꯛꯀꯗꯒꯦ ꯍꯥꯏꯕꯗꯨ ꯉꯁꯤ ꯐꯥꯎꯕ ꯃꯤꯌꯥꯝꯅ ꯉꯥꯏꯔꯤ꯫ ꯆꯍꯤ ꯑꯃꯗꯤ ꯐꯥꯔꯛꯂꯕꯅꯤ꯫ ꯆꯍꯤ 4 ꯃꯄꯨꯡ ꯐꯥꯔꯕ ꯒꯚꯔꯟꯃꯦꯟꯠ ꯑꯁꯤꯅ ꯇꯧꯈꯤꯕ, ꯇꯧꯒꯅꯤ ꯍꯥꯏꯅ ꯁꯦꯟꯇꯔ ꯑꯃꯗꯤ ꯁ꯭ꯇꯦꯠꯀꯤ ꯂꯨꯆꯤꯡꯕꯁꯤꯡꯅ ꯂꯥꯎꯊꯣꯛꯈꯤꯕ ꯄ꯭ꯔꯣꯖꯦꯛ ꯍꯥꯏꯒꯗ꯭ꯔꯥ, ꯁ꯭ꯀꯤꯝ ꯍꯥꯏꯒꯗ꯭ꯔꯥ, ꯅꯣꯔꯃꯦꯜ ꯗꯤꯄꯥꯔꯠꯃꯦꯟꯇꯦꯜ ꯋꯥꯔꯛ ꯍꯥꯏꯒꯗ꯭ꯔꯥ, ꯑꯣꯟꯊꯣꯛꯅ ꯌꯥꯝꯈ꯭ꯔꯦ꯫ ꯌꯣꯖꯅꯥ ꯑꯚꯤꯌꯥꯟꯃꯛꯇꯗ 30ꯒꯤ ꯃꯊꯛꯇ ꯂꯩꯔꯝꯒꯅꯤ꯫ ꯄꯨꯝꯅꯃꯛ ꯑꯁꯤ ꯏꯂꯦꯛꯁꯟ ꯌꯔ ꯑꯁꯤꯗ ꯅꯤꯡꯊꯤꯅ ꯅꯩꯅꯍꯧꯕ ꯑꯃꯁꯨꯡ ꯒꯚꯔꯟꯃꯦꯟꯠꯀꯤ ꯊꯧꯗꯥꯡ ꯄꯨꯔꯤꯕꯁꯤꯡꯗ ꯈꯪꯍꯟꯕ ꯍꯥꯏꯕꯁꯤ ꯇꯉꯥꯏꯐꯗꯕ ꯑꯣꯏꯔꯦ꯫ ꯄꯥꯡꯃꯨꯛꯇ ꯃꯨꯛꯄ, ꯄꯥꯡꯂꯥꯎꯇ ꯂꯥꯎꯊꯣꯛꯄ, ꯈꯗꯥꯡ ꯊꯥꯗꯕꯅꯗꯤ ꯀꯥꯟꯅꯔꯣꯏ꯫ ꯃꯤꯅ ꯁꯤꯕꯅ ꯆꯤꯟꯗ, ꯁꯥꯅ ꯁꯤꯕꯅ ꯈꯣꯡꯒꯨꯜꯗ ꯍꯥꯏꯕꯗꯨ ꯃꯇꯝ ꯄꯨꯝꯅꯃꯛꯇ ꯅꯤꯡꯁꯤꯡꯅꯕ ꯃꯊꯧ ꯇꯥꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯑꯁꯥꯝꯗ ꯀꯣꯔꯣꯅꯥ ꯂꯩꯇ꯭ꯔꯦ, ꯃꯥꯁꯛ ꯎꯞꯄꯒꯤ ꯃꯊꯧ ꯇꯥꯗ꯭ꯔꯦ, ꯑꯃꯨꯛ ꯍꯜꯂꯛꯂꯕꯗꯤ ꯈꯪꯍꯜꯂꯛꯀꯦ, ꯍꯦꯃꯟꯇ ꯕꯤꯁ꯭ꯋꯥ ꯁꯔꯃꯥ꯫ ꯑꯁꯥꯝꯗ ꯍꯧꯖꯤꯛ ꯀꯣꯚꯤꯗ-19ꯒꯤ ꯂꯥꯏꯆꯠ ꯂꯩꯇ꯭ꯔꯦ, ꯃꯔꯝ ꯑꯁꯤꯅ ꯃꯤꯌꯥꯝꯅ ꯃꯥꯁꯛ ꯁꯤꯖꯤꯟꯅꯕꯒꯤ ꯃꯊꯧ ꯇꯥꯗ꯭ꯔꯦ, ꯀꯣꯚꯤꯗ ꯑꯃꯨꯛ ꯍꯜꯂꯛꯂꯕꯗꯤ ꯈꯪꯍꯜꯂꯛꯀꯦ ꯍꯥꯏꯅ BJPꯒꯤ ꯂꯨꯆꯤꯡꯕꯁꯨ ꯑꯣꯏꯔꯤꯕ ꯑꯁꯥꯝꯒꯤ ꯍꯦꯜꯊ ꯃꯤꯅꯤꯁꯇꯔ ꯍꯦꯃꯟꯇ ꯕꯤꯁ꯭ꯋꯥ ꯁꯔꯃꯥꯅ ꯃꯤꯌꯥꯝꯗ ꯐꯣꯡꯗꯣꯛꯈ꯭ꯔꯦ꯫ ꯑꯦꯖꯦꯟꯁꯤ ꯑꯃꯒ ꯑꯈꯟꯅꯅ ꯎꯅꯕꯗ ꯍꯦꯃꯟꯇꯅ ꯃꯈꯥ ꯇꯥꯅ ꯍꯥꯏ, ꯂꯩꯕꯥꯛ ꯑꯁꯤꯗ ꯀꯣꯚꯤꯗ-19ꯒꯤ ꯂꯥꯏꯆꯠ ꯂꯩꯇ꯭ꯔꯕ ꯐꯥꯎꯕꯗ ꯃꯥꯁꯛ ꯁꯤꯖꯤꯟꯅꯔꯤꯕ ꯑꯁꯤꯅ ꯃꯤꯌꯥꯝꯗ ꯍꯦꯟꯅ ꯃꯤꯄꯥꯏꯕ ꯄꯣꯛꯍꯜꯂꯤ꯫ ꯂꯩꯕꯥꯛ ꯑꯁꯤꯒꯤ ꯑꯇꯣꯞꯄ ꯁ꯭ꯇꯦꯠꯁꯤꯡꯗꯗꯤ ꯂꯥꯏꯆꯠ ꯑꯁꯤ ꯁꯟꯗꯣꯛꯄꯒꯤ ꯆꯥꯡ ꯋꯥꯡꯈꯠꯂꯛꯄ ꯃꯔꯝꯅ ꯑꯀꯟꯕ ꯆꯦꯛꯁꯤꯟ ꯊꯧꯔꯥꯡ ꯂꯧꯈꯠꯄ ꯑꯗꯨꯃꯛ ꯃꯊꯧ ꯇꯥꯏ꯫ ꯑꯗꯨꯕꯨ ꯑꯁꯥꯝꯒꯤ ꯑꯣꯏꯅꯗꯤ ꯂꯥꯏꯆꯠ ꯑꯁꯤ ꯂꯩꯇ꯭ꯔꯕꯅꯤꯅ ꯃꯍꯥꯛ ꯁꯤꯖꯤꯟꯅꯔꯨꯕꯒꯤ ꯀꯥꯟꯅꯕ ꯂꯩꯇ꯭ꯔꯦ꯫ ꯀꯔꯤꯒꯨꯝꯕ ꯁ꯭ꯇꯦꯠ ꯑꯁꯤꯗ ꯂꯥꯏꯆꯠ ꯑꯁꯤ ꯅꯧꯅ ꯑꯃꯨꯛ ꯁꯟꯗꯣꯔꯛꯂꯕꯗꯤ ꯃꯇꯝ ꯑꯗꯨꯗ ꯃꯤꯌꯥꯝꯅ ꯃꯥꯁꯛ ꯁꯤꯖꯤꯟꯅꯅꯕ ꯃꯍꯥꯛꯀꯤ ꯑꯃꯗꯤ ꯂꯩꯉꯥꯛꯀꯤ ꯃꯥꯏꯀꯩꯗꯒꯤ ꯈꯪꯍꯜꯂꯛꯀꯅꯤ꯫ ꯃꯇꯝ ꯑꯗꯨꯗ ꯃꯤꯌꯥꯝꯅ ꯃꯥꯁꯛ ꯁꯤꯖꯤꯟꯅꯗꯅ ꯃꯤꯌꯥꯝ ꯇꯤꯟꯕ ꯃꯐꯝꯗ ꯊꯣꯔꯛꯄ ꯃꯤꯑꯣꯏꯁꯤꯡꯗꯒꯤ ꯐꯥꯏꯟ ꯑꯣꯏꯅ ꯂꯨꯄꯥ 500 ꯂꯧꯒꯅꯤ꯫ ꯃꯍꯥꯛꯅ ꯃꯈꯥ ꯇꯥꯅ ꯍꯥꯏ, ꯃꯤꯌꯥꯝꯅ ꯃꯥꯁꯛ ꯁꯤꯖꯤꯟꯅꯔꯤꯕ ꯀꯣꯚꯤꯗ-19ꯒꯤ ꯂꯥꯏꯆꯠ ꯑꯁꯤꯕꯨ ꯉꯥꯛꯊꯣꯛꯅꯅꯕꯅꯤ꯫ ꯑꯗꯨꯕꯨ ꯂꯥꯏꯆꯠ ꯑꯁꯤ ꯁ꯭ꯇꯦꯠ ꯑꯁꯤꯗ ꯂꯩꯇ꯭ꯔꯕꯅꯤꯅ ꯃꯈꯥ ꯇꯥꯅ ꯁꯤꯖꯤꯟꯅꯔꯨꯕꯗ ꯀꯥꯟꯅꯕ ꯂꯩꯇ꯭ꯔꯦ꯫ ꯃꯁꯤꯒꯤ ꯃꯊꯛꯇ ꯃꯥꯁꯛꯁꯤꯡ ꯑꯁꯤ ꯑꯗꯨꯃꯛ ꯁꯤꯖꯤꯟꯅꯗꯨꯅ ꯂꯩꯔꯕꯗꯤ ꯁ꯭ꯇꯦꯠ ꯑꯁꯤꯗ ꯕ꯭ꯌꯨꯇꯤ ꯄꯥꯔꯂꯔꯅꯆꯤꯡꯕ ꯃꯤꯌꯥꯝꯒꯤ ꯁꯦꯟꯊꯣꯛ ꯂꯝꯕꯤ ꯑꯣꯏꯔꯤꯕ ꯍꯤꯔꯝ ꯀꯌꯥꯗ ꯑꯄꯟꯕ ꯄꯤꯔꯒꯅꯤ꯫ ꯂꯝꯗꯝ ꯑꯁꯤꯒꯤ ꯁꯣꯠꯇꯅ ꯂꯩꯔꯤꯕ ꯁꯦꯟꯃꯤꯠꯂꯣꯟꯒꯤ ꯍꯤꯔꯝ ꯐꯒꯠꯅꯅꯕ ꯍꯣꯠꯅꯕꯗ ꯑꯁꯤꯒꯨꯝꯕ ꯁꯦꯟꯗꯥꯟ ꯂꯝꯕꯤ ꯑꯣꯏꯔꯤꯕ ꯍꯤꯔꯝꯁꯤꯡ ꯑꯁꯤ ꯃꯍꯧꯁꯥꯒꯨꯝ ꯃꯊꯧ ꯇꯧꯍꯟꯕ ꯇꯉꯥꯏ ꯐꯗꯦ꯫ ꯁ꯭ꯇꯦꯠ ꯑꯁꯤꯒꯤ ꯈ꯭ꯋꯥꯏꯗꯒꯤ ꯆꯥꯎꯕ ꯀꯨꯝꯍꯩ ꯑꯃ ꯑꯣꯏꯔꯤꯕ ꯕꯤꯍꯨ ꯐꯦꯁꯇꯤꯚꯦꯜ ꯑꯁꯤ ꯄꯥꯡꯊꯣꯛꯄꯗ ꯃꯈꯜ ꯑꯃꯗꯒꯤ ꯑꯊꯤꯡꯕ ꯂꯩꯔꯔꯣꯏ꯫ ꯃꯤꯌꯥꯝꯅ ꯀꯨꯝꯍꯩ ꯑꯁꯤꯕꯨ ꯌꯥꯝꯅ ꯆꯥꯎꯅ ꯄꯥꯡꯊꯣꯛꯄꯒꯤ ꯑꯌꯥꯕ ꯂꯩꯔꯒꯅꯤ꯫ ꯀꯨꯝꯍꯩ ꯑꯁꯤ ꯂꯣꯏꯈ꯭ꯔꯕ ꯃꯇꯨꯡꯗ ꯁ꯭ꯇꯦꯠ ꯑꯁꯤꯗ ꯀꯣꯚꯤꯗ ꯂꯥꯏꯆꯠꯀꯤ ꯑꯀꯤꯕ ꯑꯃꯨꯛ ꯍꯜꯂꯛꯀꯅꯤ ꯍꯥꯏꯕꯒꯤ ꯊꯥꯖꯕ ꯂꯩꯇꯦ꯫ ꯃꯤꯅꯤꯁꯇꯔꯅ ꯐꯣꯡꯗꯣꯛꯂꯤꯕ ꯋꯥꯐꯝ ꯑꯁꯤ ꯑꯦꯛꯁꯄꯔꯠꯁꯤꯡꯒ ꯇꯥꯟꯅꯔꯕ꯭ꯔꯥ ꯍꯥꯏꯅ ꯑꯦꯖꯦꯟꯁꯤꯅ ꯍꯪꯕꯗ ꯃꯤꯅꯤꯁꯇꯔꯅ ꯍꯥꯏ, ꯁ꯭ꯇꯦꯠ ꯑꯁꯤꯗ ꯀꯣꯚꯤꯗ-19ꯒꯤ ꯂꯥꯏꯆꯠ ꯂꯩꯇ꯭ꯔꯦ ꯍꯥꯏꯕꯁꯤ ꯗꯥꯇꯥꯅ ꯃꯌꯦꯛ ꯁꯦꯡꯅ ꯇꯥꯛꯂꯕ ꯋꯥꯐꯝꯅꯤ꯫ ꯃꯔꯝ ꯑꯁꯤꯅ ꯍꯤꯔꯝ ꯑꯁꯤꯗ ꯑꯦꯛꯁꯄꯔꯠꯁꯤꯡ ꯇꯥꯟꯅꯔꯨꯕꯒꯤ ꯃꯊꯧ ꯇꯥꯗꯦ꯫ ꯁ꯭ꯇꯦꯠ ꯑꯁꯤꯗ ꯑꯁꯤꯒꯨꯝꯕ ꯐꯤꯕꯝ ꯑꯃ ꯂꯥꯛꯄ ꯑꯁꯤ ꯃꯇꯝ ꯀꯌꯥꯗꯒꯤ ꯃꯤꯌꯥꯝꯅ ꯉꯥꯏꯅꯗꯨꯅ ꯂꯩꯔꯛꯂꯤꯕꯅꯤ꯫ ꯍꯧꯖꯤꯛꯁꯨ ꯂꯥꯏꯆꯠ ꯑꯁꯤꯕꯨ ꯊꯦꯡꯅꯅꯕ ꯃꯇꯝ ꯄꯨꯝꯅꯃꯛꯇ ꯂꯩꯉꯥꯛꯅ ꯁꯦꯝ ꯁꯥꯗꯨꯅ ꯂꯩ꯫ ꯀꯔꯤꯒꯨꯝꯕ ꯁ꯭ꯇꯦꯠ ꯑꯁꯤꯗ ꯅꯣꯡꯃꯗ ꯃꯤꯑꯣꯏ 100ꯒꯤ ꯃꯊꯛꯇ ꯂꯥꯏꯆꯠ ꯑꯁꯤ ꯅꯧꯅ ꯄꯣꯖꯤꯇꯤꯚ ꯑꯣꯏꯕ ꯊꯦꯡꯅꯔꯕꯗꯤ ꯂꯩꯉꯥꯛꯀꯤ ꯑꯣꯏꯕ ꯄꯥꯎꯒꯤ ꯃꯤꯐꯝ ꯑꯃ ꯐꯝꯗꯨꯅ ꯑꯅꯧꯕ ꯆꯠꯅ ꯀꯥꯡꯂꯣꯟꯁꯤꯡ ꯂꯥꯎꯊꯣꯛꯀꯅꯤ꯫ ꯍꯟꯗꯛꯀꯤ ꯁ꯭ꯇꯦꯠ ꯑꯁꯤꯗ ꯀꯣꯚꯤꯗ-19ꯒꯤ ꯂꯥꯏꯆꯠ ꯑꯁꯤ ꯈꯔ ꯃꯈꯩ ꯁꯥꯐꯔꯛꯄꯗꯒꯤ ꯁ꯭ꯇꯦꯠ ꯑꯁꯤꯒꯤ ꯁꯦꯟꯃꯤꯠꯂꯣꯟ ꯆꯥꯗ 18 ꯔꯣꯝ ꯐꯒꯠꯂꯛꯂꯦ꯫ ꯃꯁꯤ ꯁ꯭ꯇꯦꯠ ꯑꯁꯤꯒꯤ ꯑꯣꯏꯅ ꯌꯥꯝꯅ ꯆꯥꯎꯕ ꯃꯥꯏ ꯄꯥꯛꯄꯅꯤ ꯍꯥꯏꯅ ꯂꯧꯕ ꯌꯥꯏ꯫ ꯍꯧꯖꯤꯛ ꯂꯩꯕꯥꯛ ꯑꯁꯤꯒꯤ ꯑꯣꯏꯔꯛꯂꯤꯕ ꯐꯤꯕꯝ ꯑꯁꯤꯗ ꯁꯦꯟꯇꯔꯅ ꯀꯣꯚꯤꯗꯀꯤ ꯂꯥꯏꯆꯠ ꯑꯁꯤ ꯂꯥꯛꯁꯤꯟꯅꯅꯕ ꯁꯦꯝꯂꯤꯕ ꯆꯠꯅ ꯀꯥꯡꯂꯣꯟꯁꯤꯡ ꯑꯁꯤ ꯀꯣꯚꯤꯗꯀꯤ ꯂꯥꯏꯆꯠ ꯋꯥꯡꯅ ꯂꯩꯔꯤꯕ ꯁ꯭ꯇꯦꯠꯁꯤꯡ ꯑꯁꯤꯅ ꯃꯄꯨꯡ ꯐꯥꯅ ꯆꯠꯀꯗꯕꯅꯤ꯫ ꯂꯥꯏꯆꯠ ꯑꯁꯤ ꯂꯩꯇꯕ ꯁ꯭ꯇꯦꯠꯁꯤꯡꯗꯗꯤ ꯀꯣꯚꯤꯗꯀꯤ ꯋꯥꯐꯝ ꯍꯧꯗꯣꯛꯇꯨꯅ ꯃꯤꯌꯥꯝꯗ ꯃꯤꯄꯥꯏꯕ ꯄꯣꯛꯍꯟꯕ ꯆꯨꯝꯂꯣꯏ ꯍꯥꯏꯅꯁꯨ ꯃꯍꯥꯛꯅ ꯃꯈꯥ ꯇꯥꯅ ꯍꯥꯏꯈꯤ꯫ ꯅꯝꯐꯥꯂꯣꯡ ꯈꯨꯟꯇꯥꯛ ꯂꯥꯟ ꯁꯤꯔꯦ, ꯃꯣꯔꯦꯒ ꯇꯥꯏꯅꯕꯗ ꯍꯥꯡꯕ ꯃ꯭ꯌꯥꯟꯃꯥꯔ ꯂꯥꯟꯃꯤꯒꯤ ꯑꯥꯎꯠꯄꯣꯁꯠ ꯑꯃ ꯃꯩ ꯊꯥꯔꯝꯂꯦ꯫ Indo Myanmar border pillar number 78 ꯃꯣꯔꯦ ꯃꯅꯥꯛꯀꯤ ꯒꯦꯠ ꯅꯝꯕꯔ 1 ꯂꯣꯝꯒꯤ ꯃ꯭ꯌꯥꯟꯃꯥꯔ ꯕꯥꯎꯟꯗꯔꯤ ꯃꯅꯨꯡꯗ ꯂꯩꯕ ꯅꯝꯐꯥꯂꯣꯡ ꯃꯌꯥꯗ ꯍꯥꯡꯕ ꯃ꯭ꯌꯥꯟꯃꯥꯔ ꯂꯥꯟꯃꯤꯒꯤ ꯑꯥꯎꯠꯄꯣꯁꯠ ꯑꯃ ꯉꯔꯥꯡ ꯅꯨꯃꯤꯗꯥꯡ ꯄꯨꯡ 8 ꯂꯣꯝ ꯇꯥꯕ ꯃꯇꯝꯗ ꯃꯩ ꯊꯥꯔꯝꯂꯦ꯫ ꯃꯩ ꯊꯥꯕꯒꯤ ꯊꯧꯗꯣꯛ ꯑꯗꯨꯗ ꯃꯣꯔꯦꯒ ꯅꯛꯅꯕ ꯃꯐꯝ ꯑꯣꯏꯕꯅ ꯉꯝꯈꯩ ꯄꯔꯤꯡꯒꯤ ꯃꯤꯑꯣꯏꯁꯤꯡ ꯃꯤꯄꯥꯏꯕ ꯐꯥꯎꯅꯈꯤ ꯑꯃꯗꯤ ꯃꯩ ꯆꯥꯛꯂꯤꯕ ꯑꯥꯎꯠꯄꯣꯁꯠ ꯑꯗꯨꯗꯒꯤ ꯃꯤꯇꯔ 309 ꯂꯣꯝ ꯆꯠꯂꯒ ꯃ꯭ꯌꯥꯟꯃꯥꯔ ꯐꯥꯌꯔ ꯁꯕ ꯁ꯭ꯇꯦꯁꯟ ꯑꯃ ꯂꯩꯔꯕꯁꯨ ꯃꯈꯣꯏꯒꯤ ꯑꯣꯐꯤꯁꯤꯌꯦꯜ ꯅꯠꯇ꯭ꯔꯒꯅ ꯑꯣꯊꯣꯔꯤꯇꯤ ꯑꯃꯗ ꯃꯩ ꯀꯟꯕ ꯂꯥꯛꯈꯤꯗꯦ ꯍꯥꯏꯔꯦ꯫ ꯂꯣꯏꯅꯅ ꯃꯩ ꯆꯥꯛꯄ ꯑꯁꯤꯗ ꯑꯥꯎꯠꯄꯣꯁ ꯑꯁꯤꯒꯤ ꯕꯦꯔꯦꯛ ꯑꯃꯗꯤ ꯕꯪꯀꯔꯒꯤ ꯁꯔꯨꯛꯁꯤꯡ ꯃꯩꯅ ꯇꯨꯝꯅ ꯆꯥꯛꯈ꯭ꯔꯦ꯫ ꯑꯣꯏꯔꯛꯂꯤꯕ ꯐꯤꯕꯝ ꯑꯁꯤꯗ ꯍꯧꯖꯤꯛ ꯃ꯭ꯌꯥꯟꯃꯥꯔꯒꯤ ꯂꯝꯐꯥꯂꯣꯡ ꯑꯀꯣꯏꯕꯗ ꯂꯩꯔꯤꯕ ꯈꯨꯜꯁꯤꯡ ꯈꯨꯟꯇꯥꯛ ꯂꯥꯟꯁꯤꯕꯒ ꯃꯥꯟꯅꯗꯨꯅ ꯂꯩꯔꯦ꯫ ꯀꯤꯕꯗꯒꯤ ꯃꯤꯑꯣꯏ ꯀꯌꯥ ꯃꯌꯨꯝ ꯊꯥꯗꯣꯛꯇꯨꯅ ꯆꯦꯟꯅꯈ꯭ꯔꯦ꯫ ꯃꯃꯥꯡ ꯊꯥꯗ ꯃꯣꯔꯦ ꯃꯅꯥꯛꯀꯤ ꯕꯣꯔꯗꯔ ꯄꯤꯂꯔ ꯅꯝꯕꯔ 79 ꯃꯅꯥꯛꯇ ꯍꯥꯡꯕ ꯃ꯭ꯌꯥꯟꯃꯥꯔ ꯂꯥꯟꯃꯤꯒꯤ ꯑꯥꯎꯠꯄꯣꯁ ꯑꯃꯁꯨ ꯅꯨꯃꯤꯗꯥꯡꯗ ꯃꯩ ꯊꯥꯗꯣꯛꯂꯝꯕ ꯂꯩꯈ꯭ꯔꯕꯅꯤ꯫ ꯃ꯭ꯌꯥꯟꯃꯥꯔꯒꯤ ꯊꯧꯗꯣꯛ ꯑꯁꯤꯅ ꯃꯔꯝ ꯑꯣꯏꯔꯒ ꯃꯣꯔꯦꯒꯤ ꯉꯝꯈꯩ ꯄꯔꯤꯡꯗ ꯑꯁꯥꯝ ꯔꯥꯏꯐꯜꯁ ꯑꯃꯗꯤ ꯃꯅꯤꯄꯨꯔ ꯁ꯭ꯇꯦꯠ ꯐꯣꯔꯁꯁꯤꯡ ꯌꯥꯎꯅ ꯉꯥꯛ ꯁꯦꯟꯅꯅꯕꯒꯤ ꯊꯕꯛ ꯑꯍꯟꯈꯤꯕ ꯂꯩꯈ꯭ꯔꯕꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫